ꯆꯥꯗꯣꯡ ꯂꯦꯛꯇ ꯍꯤ ꯂꯥꯛꯁꯤꯟꯈꯤꯕꯗꯒꯤ ꯊꯤꯕ ꯈꯪꯗꯅ ꯂꯥꯛꯂꯤꯕ ꯃꯈꯣꯏ ꯑꯍꯨꯝ ꯍꯧꯖꯤꯛ ꯐꯥꯎꯕ ꯐꯪꯗ꯭ꯔꯤ꯫ ꯍꯧꯖꯤꯛ ꯃꯈꯥ ꯇꯥꯅ ꯄꯥꯎ ꯁꯟꯗꯣꯛꯅ ꯄꯤꯖꯔꯤ꯫ ꯆꯠꯈꯤꯕ ꯇꯥꯡ 28ꯗ ꯆꯥꯗꯣꯡ ꯂꯦꯛꯇ ꯍꯤ ꯂꯥꯛꯁꯤꯟꯈꯤꯕꯗꯒꯤ ꯊꯤꯕ ꯈꯪꯗꯅ ꯂꯥꯛꯂꯤꯕ ꯅꯤꯡꯊꯧꯈꯣꯡ ꯈꯥ ꯈꯨꯅꯧꯗꯒꯤ S Rajiv, S Roman ꯑꯃꯗꯤ N ꯔꯥꯅꯤ ꯉꯁꯤ ꯐꯥꯎꯕ ꯃꯈꯣꯏꯒꯤ ꯑꯁꯤꯕ ꯍꯛꯆꯥꯡꯁꯤꯡ ꯐꯪꯕ ꯉꯝꯗ꯭ꯔꯤ꯫ ꯅꯦꯁꯅꯦꯜ ꯗꯤꯖꯥꯁꯇꯔ ꯔꯦꯁꯄꯣꯟꯁ ꯐꯣꯔꯁ ꯑꯃꯗꯤ ꯃꯅꯤꯄꯨꯔ ꯐꯥꯌꯔ ꯁꯔꯚꯤꯁ ꯌꯥꯎꯅ ꯃꯤꯌꯥꯝꯅ ꯃꯈꯣꯏ ꯑꯍꯨꯝꯕꯨ ꯊꯤꯕꯒꯤ ꯊꯕꯛ ꯂꯦꯞꯇꯅ ꯆꯠꯊꯔꯛꯈꯤꯕ ꯑꯗꯨ ꯃꯈꯣꯏ ꯑꯍꯨꯝꯒꯤ ꯑꯁꯤꯕ ꯍꯛꯆꯥꯡ ꯍꯧꯖꯤꯛ ꯐꯥꯎꯕ ꯐꯪꯗꯅ ꯂꯩꯔꯤ꯫ ꯃꯈꯥ ꯇꯥꯅ ꯃꯈꯣꯏꯕꯨ ꯊꯤꯕꯒꯤ ꯊꯕꯛꯇꯤ ꯀꯟꯅ ꯆꯠꯊꯔꯤ꯫ ꯑꯃꯔꯣꯝꯗ, ꯆꯠꯈꯤꯕ ꯇꯥꯡ 28ꯗ ꯅꯣꯡꯃꯥꯏꯈꯣꯡ ꯃꯄꯥꯒꯤ ꯏꯝꯐꯥꯜ ꯇꯨꯔꯦꯜꯗ ꯍꯤ ꯂꯥꯛꯁꯤꯟꯈꯤꯕꯗꯒꯤ ꯊꯤꯕ ꯈꯪꯗꯅ ꯂꯥꯛꯈꯤꯕ ꯅꯣꯡꯃꯥꯏꯈꯣꯡ ꯃꯈꯥ ꯂꯩꯀꯥꯏꯗꯒꯤ ꯅꯤꯡꯊꯧꯖꯝ ꯊꯣꯏꯕꯤ ꯑꯁꯤꯕ ꯍꯛꯆꯥꯡ ꯐꯪꯕ ꯉꯝꯈ꯭ꯔꯦ꯫ ꯃꯍꯥꯛꯀꯤ ꯑꯁꯤꯕ ꯍꯛꯆꯥꯡ ꯑꯗꯨ ꯍꯤ ꯂꯥꯛꯁꯤꯟꯈꯤꯕ ꯃꯐꯝ ꯑꯗꯨꯗꯒꯤ ꯈꯔ ꯆꯠꯂꯒ ꯂꯩꯕ ꯃꯐꯝ ꯑꯃꯗꯒꯤ ꯐꯪꯈꯤꯕꯅꯤ꯫ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯏꯔꯦꯡꯕꯝ ꯃꯃꯥꯡ ꯂꯩꯀꯥꯏꯗ ꯇꯥꯇꯥ ꯇꯤꯞꯄꯔ ꯑꯃꯒꯤ ꯃꯅꯨꯡꯗ ꯃꯤꯑꯣꯏ ꯑꯃ ꯁꯤꯗꯨꯅ ꯂꯩꯔꯝꯂꯦ꯫ ꯂꯩꯈꯤꯗ꯭ꯔꯕ ꯃꯤꯑꯣꯏ ꯑꯗꯨꯗꯤ ꯊꯤꯌꯥꯝ ꯁ꯭ꯌꯥꯃꯣ ꯁꯤꯡ, ꯆꯍꯤ 23, ꯑꯄꯣꯛꯄ ꯊꯤꯌꯥꯝ ꯁ꯭ꯌꯥꯝ ꯁꯤꯡ, ꯀꯩꯅꯧ ꯊꯣꯡꯊꯛ ꯑꯋꯥꯡ ꯂꯩꯀꯥꯏꯗꯒꯤꯅꯤ꯫ ꯃꯇꯧ ꯀꯔꯝꯅ ꯃꯍꯥꯛ ꯁꯤꯔꯝꯕꯅꯣ ꯍꯥꯏꯕ ꯈꯪꯕ ꯉꯝꯗ꯭ꯔꯤ꯫ ꯄꯨꯂꯤꯁꯅ ꯀꯦꯁ ꯑꯃ ꯂꯧꯈꯠꯈ꯭ꯔꯦ꯫ ꯏꯝꯐꯥꯜ ꯖꯤꯔꯤꯕꯥꯝꯒꯤ ꯍꯦꯂꯤꯀꯣꯞꯇꯔ ꯁꯔꯚꯤꯁ ꯂꯦꯞꯈꯤꯕ ꯑꯁꯤꯅ ꯖꯤꯔꯤꯕꯥꯝ ꯑꯃꯗꯤ ꯁꯤꯜꯆꯔ ꯌꯥꯎꯅ ꯑꯁꯥꯝꯒꯤ ꯃꯤꯑꯣꯏ ꯀꯌꯥꯅ ꯏꯝꯐꯥꯜꯗ ꯆꯠꯅꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯦ꯫ ꯃꯔꯤ ꯂꯩꯅꯕꯁꯤꯡꯅ ꯑꯊꯨꯕ ꯃꯇꯝꯗ ꯍꯥꯟꯅꯒꯨꯝꯅ ꯍꯦꯂꯤꯀꯣꯞꯇꯔ ꯁꯔꯚꯤꯁ ꯂꯩꯍꯟꯕ ꯃꯤꯑꯣꯏ ꯀꯌꯥꯅ ꯄꯥꯝꯂꯤ꯫ ꯍꯤꯔꯝꯁꯤꯗ ꯄꯥꯎꯗꯝ ꯑꯃ꯫ ꯍꯧꯖꯤꯛ ꯅꯣꯡꯖꯨ ꯄꯟꯊꯥ ꯌꯧꯁꯤꯜꯂꯛꯄ ꯑꯁꯤꯅ ꯖꯤꯔꯤꯕꯥꯝ ꯇꯨ ꯏꯝꯐꯥꯜ ꯂꯝꯕꯤꯗ ꯂꯝꯕꯤ ꯊꯣꯡꯒꯤ ꯐꯤꯕꯝ ꯆꯥꯗꯕ ꯃꯔꯝ ꯑꯁꯤꯅ ꯖꯤꯔꯤꯕꯥꯝ ꯇꯨ ꯏꯝꯐꯥꯜ ꯂꯝꯕꯤ ꯆꯠꯄ ꯃꯇꯝꯗ ꯖꯤꯔꯤꯕꯥꯝ ꯄ꯭ꯔꯖꯥꯅ ꯑꯋꯥꯕ ꯀꯌꯥ ꯃꯥꯌꯣꯛꯅꯔꯤꯕ ꯑꯁꯤ ꯑꯃꯨꯛꯀ ꯍꯟꯅ ꯀꯟꯇꯤꯅ꯭ꯌꯨ ꯇꯧꯔꯒꯗꯤ, ꯆꯠꯅꯔꯒꯗꯤ ꯖꯤꯔꯤꯕꯥꯝ ꯄ꯭ꯔꯖꯥꯗ ꯌꯥꯝꯅ ꯆꯥꯎꯅ ꯃꯇꯦꯡ ꯑꯣꯏꯒꯅꯤ꯫ ꯃꯔꯝ ꯑꯗꯨꯅ ꯃꯔꯤ ꯂꯩꯅꯕ ꯑꯣꯊꯣꯔꯤꯇꯤꯅ ꯑꯊꯨꯕ ꯃꯇꯝꯗ ꯃꯤꯠꯌꯦꯡ ꯆꯪꯕꯤꯗꯨꯅ ꯍꯥꯏꯔꯤꯕ ꯍꯦꯂꯤ ꯁꯥꯔꯚꯤꯁ ꯑꯁꯤꯕꯨ ꯍꯥꯟꯅꯒꯨꯝ ꯃꯍꯧꯁꯥꯒꯨꯝ ꯆꯠꯅꯍꯟꯅꯕꯒꯤꯗꯃꯛꯇ ꯅꯤꯡꯁꯤꯡꯖꯔꯛꯏ ꯖꯤꯔꯤꯕꯥꯝ ꯄ꯭ꯔꯖꯥꯒꯤ ꯃꯥꯏꯀꯩꯗꯒꯤ꯫ ꯑꯍꯥꯟꯕ ꯂꯥꯛꯄꯗꯗꯤ ꯑꯩꯈꯣꯏ ꯂꯩꯀꯥꯏ ꯑꯁꯤꯒꯤ ꯃꯤꯑꯣꯏꯁꯤꯡꯅꯁꯨ ꯌꯥꯝ ꯍꯔꯥꯎꯖꯩ, ꯍꯥꯏꯕꯗꯤ ꯂꯩꯀꯥꯏ ꯑꯁꯤꯗ ꯈꯤꯇꯪ ꯑꯑꯣꯟꯕ ꯈꯔ ꯑꯃ, ꯍꯥꯏꯗꯤ ꯌꯥꯝ ꯕꯦꯛꯋꯥꯔꯗ ꯀ꯭ꯂꯥꯁꯇ ꯂꯩꯕ ꯂꯩꯀꯥꯏ ꯑꯣꯏꯕꯅ, ꯍꯥꯏꯗꯤ ꯁꯤꯒꯨꯝꯕ ꯈꯔ ꯂꯥꯛꯑꯒꯗꯤ ꯍꯦꯟꯅ ꯆꯥꯎꯈꯠꯂꯛꯀꯅꯤ ꯍꯥꯏꯕꯒꯤ ꯊꯥꯖꯕ ꯑꯃꯒ ꯂꯣꯏꯅꯅ ꯑꯩꯈꯣꯏꯒꯤ ꯁꯥꯟꯅꯕꯨꯡ ꯑꯣꯏꯔꯤꯕ ꯐꯤꯜ ꯑꯁꯤꯕꯨꯁꯨ ꯑꯩꯈꯣꯏꯅ ꯃꯌꯥꯝ ꯆꯪꯗꯅ ꯃꯌꯥꯝꯒꯤꯅꯤ ꯈꯜꯂꯒ, ꯆꯥꯎꯈꯠꯅꯕꯅꯤ ꯈꯜꯂꯒ ꯑꯩꯈꯣꯏꯅ ꯗꯣꯅꯦꯠ ꯇꯧꯖꯕꯅꯤ꯫ ꯑꯗꯨꯒꯤ ꯃꯇꯨꯡꯗ, ꯍꯥꯏꯗꯤ ꯃꯇꯝ ꯈꯔ ꯁꯥꯔꯚꯤꯁ ꯇꯧꯔ ꯃꯇꯨꯡꯗ ꯃꯔꯝ ꯈꯪꯗꯅ ꯈꯪꯂꯦꯞ ꯂꯦꯞꯈꯤꯕꯁꯤ ꯑꯊꯨꯕ ꯃꯇꯝꯗ ꯑꯃꯨꯛ ꯍꯧꯍꯟꯖꯅꯤꯡꯉꯤ꯫ ꯄꯥꯎꯗꯝꯖꯔꯤꯕ ꯔꯣꯁꯤꯃꯂꯥ ꯁꯥꯒꯞꯄꯝ, ISTV news, Jiribam. ꯑꯃꯔꯣꯝꯗ, ISTV ꯅ꯭ꯌꯨꯁꯇ ꯐꯪꯕ ꯄꯥꯎꯒꯤ ꯃꯇꯨꯡ ꯏꯟꯅ, ꯍꯥꯟꯅ ꯃꯤꯌꯥꯝꯒꯤ ꯏꯟꯇꯔꯦꯁꯇ ꯃꯅꯤꯄꯨꯔ ꯂꯩꯉꯥꯛꯅ ꯄꯥꯋꯟ ꯍꯟꯁ ꯂꯤꯃꯤꯇꯦꯗ ꯍꯥꯏꯔꯤꯕ ꯀꯝꯄꯦꯅꯤ ꯑꯁꯤꯒꯤ ꯍꯦꯂꯤꯀꯣꯞꯇꯔ ꯁꯥꯔꯚꯤꯁ ꯇꯧꯍꯜꯂꯝꯕ ꯑꯗꯨ ꯍꯧꯖꯤꯛ ꯅꯤꯇꯤ ꯅꯤꯌꯝ ꯑꯃꯒꯤ ꯃꯈꯥꯗ ꯇꯦꯟꯗꯔ ꯄꯥꯡꯊꯣꯛꯂꯕ ꯃꯇꯨꯡꯗ, ꯑꯅꯧꯕ ꯀꯝꯄꯦꯅꯤ ꯑꯃꯅ ꯍꯦꯂꯤꯀꯣꯞꯇꯔ ꯁꯥꯔꯚꯤꯁ ꯑꯁꯤ ꯃꯍꯧꯁꯥꯒꯨꯝ ꯑꯃꯨꯛ ꯃꯊꯧ ꯇꯧꯍꯟꯅꯕ ꯑꯌꯥꯝꯕ ꯊꯕꯛ ꯂꯣꯏꯁꯤꯜꯂꯛꯂꯦ ꯍꯥꯏꯔꯤ꯫ ꯕꯪꯒ꯭ꯂꯥꯗꯦꯁꯇ ꯃꯩꯇꯩ ꯂꯥꯏꯅꯤꯡ ꯏꯅꯥꯠ ꯌꯣꯛꯈꯠꯅꯕ ꯑꯆꯧꯕ ꯊꯧꯗꯥꯡ ꯂꯧꯔꯤꯕ ꯃꯁꯥꯒꯤ ꯆꯍꯤ 84ꯔꯣꯝ ꯁꯨꯔꯕ ꯕꯪꯒ꯭ꯂꯥꯗꯦꯁꯀꯤ ꯃꯧꯅꯨꯕꯤ ꯕꯖꯥꯔꯒꯤ ꯚꯥꯅꯨꯕꯤꯜ ꯈꯨꯜꯗꯒꯤ ꯌꯨꯝꯅꯥꯝ ꯄꯤꯕꯥꯗ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯅ ꯃꯍꯥꯛꯅ ꯏꯅꯥꯠ ꯌꯣꯛꯈꯠꯅꯕ ꯂꯧꯔꯤꯕ ꯊꯧꯗꯥꯡꯕꯨ ꯑꯄꯦꯟꯕ ꯐꯣꯡꯗꯣꯛꯇꯨꯅ ꯈꯥꯃꯦꯟ ꯆꯠꯄ ꯐꯤ ꯈꯨꯗꯣꯜ ꯇꯝꯗꯨꯅ ꯄꯨꯛꯅꯤꯡ ꯊꯧꯒꯠꯈ꯭ꯔꯦ꯫ ꯌꯨꯝꯅꯥꯝ ꯄꯤꯕꯥꯅ ꯃꯅꯤꯄꯨꯔꯒꯤ ꯅꯤꯡꯊꯧ ꯎꯕꯗ ꯑꯄꯦꯟꯕ ꯑꯃꯗꯤ ꯆꯥꯎꯊꯣꯛꯆꯕ ꯄꯣꯛꯏ ꯍꯥꯏꯅ ꯐꯣꯡꯗꯣꯛꯈꯤ꯫ ꯃꯦꯔꯥꯒꯤ 7ꯅꯤ ꯄꯥꯟꯕ ꯑꯃꯁꯨꯡ 9ꯅꯤ ꯄꯥꯟꯕ ꯐꯥꯎꯕ ꯕꯪꯒ꯭ꯂꯥꯗꯦꯁꯀꯤ ꯚꯥꯅꯨꯕꯤꯜ ꯈꯨꯜꯗ ꯅꯨꯃꯤꯠ 3ꯅꯤ ꯆꯨꯞꯅ ꯏꯔꯥꯠ ꯊꯧꯅꯤꯒꯗꯕ ꯃꯥꯂꯦꯝ ꯏꯃꯥ ꯁꯤꯗꯕꯤ ꯄꯥꯟꯊꯣꯏꯕꯒꯤ ꯊꯧꯔꯝꯗ ꯃꯅꯤꯄꯨꯔꯒꯤ ꯅꯤꯡꯊꯧꯅ ꯁꯔꯨꯛ ꯌꯥꯕꯤꯅꯕ ꯌꯨꯝꯅꯥꯝ ꯄꯤꯕꯥꯅ ꯍꯥꯏꯖꯈꯤ꯫ ꯅꯤꯡꯊꯧ ꯂꯩꯁꯦꯝꯕ ꯁꯅꯥꯖꯥꯎꯕꯅꯁꯨ ꯁꯣꯏꯗꯅ ꯁꯔꯨꯛ ꯌꯥꯒꯅꯤ ꯍꯥꯏꯅ ꯊꯥꯖꯕ ꯄꯤꯔꯝꯂꯦ ꯍꯥꯏꯔꯤ꯫ ꯆꯠꯈꯤꯕ ꯇꯥꯡ 15ꯗ ꯁꯤꯠꯈꯤꯕ ꯑꯀꯟꯕ ꯅꯣꯡꯂꯩ ꯅꯨꯡꯁꯤꯠꯅ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 2 ꯀꯨꯝꯕꯤ ꯁꯦꯇꯨꯄꯨꯔ ꯃꯅꯤꯡ ꯂꯩꯀꯥꯏꯗ ꯂꯩꯕ ꯍꯋꯥꯏ ꯄꯣꯛꯄꯤ ꯋꯥꯇꯔ ꯁꯄ꯭ꯂꯥꯏ ꯁ꯭ꯀꯤꯝ ꯑꯁꯤꯗ ꯃꯩ ꯄꯤꯔꯝꯕ ꯑꯗꯨ ꯋꯥꯌꯔ ꯇꯠꯈꯤꯕꯗꯒꯤ ꯉꯁꯤ ꯐꯥꯎꯕ ꯋꯥꯇꯔ ꯁꯄ꯭ꯂꯥꯏ ꯁ꯭ꯀꯤꯝ ꯑꯁꯤꯅ ꯏꯁꯤꯡ ꯄꯤꯕ ꯉꯝꯗ꯭ꯔꯦ꯫ ꯋꯥꯇꯔ ꯁꯄ꯭ꯂꯥꯏ ꯁ꯭ꯀꯤꯝ ꯃꯊꯧ ꯇꯧꯕ ꯂꯦꯞꯈꯤꯕ ꯑꯁꯤꯅ ꯀꯨꯝꯕꯤꯒꯤ ꯃꯤꯑꯣꯏ 10,000 ꯍꯦꯟꯕꯗ ꯏꯁꯤꯡ ꯐꯪꯗꯕꯒꯤ ꯑꯋꯥꯕ ꯊꯦꯡꯅꯔꯦ꯫ ꯁꯦꯇꯨꯄꯨꯔ ꯌꯨꯊ ꯀ꯭ꯂꯕꯀꯤ ꯑꯦꯗꯚꯥꯏꯖꯔ ꯈꯨꯟꯗꯣꯡꯕꯝ ꯈꯥꯒꯦꯝꯕꯅ ꯋꯥꯇꯔ ꯁꯄ꯭ꯂꯥꯏ ꯁ꯭ꯀꯤꯝ ꯑꯁꯤ ꯁꯥꯕ ꯂꯣꯏꯔꯕ ꯃꯇꯨꯡꯗ ꯁꯪꯒꯥꯗꯅ ꯃꯊꯧ ꯇꯧꯗꯨꯅ ꯂꯥꯛꯈꯤꯕꯅꯤ꯫ ꯍꯧꯖꯤꯛ ꯄꯤꯔꯤꯕ ꯏꯁꯤꯡ ꯑꯁꯤꯁꯨ ꯑꯐꯕ ꯏꯁꯤꯡ ꯍꯥꯏꯕꯗꯨꯗꯤ ꯑꯣꯏꯗ꯭ꯔꯤ꯫ ꯃꯦꯒꯤ ꯃꯦꯒꯤ ꯇꯥꯡ 5 ꯐꯥꯎꯕꯒꯤ ꯃꯅꯨꯡꯗ ꯃꯔꯤ ꯂꯩꯅꯕ ꯗꯤꯄꯥꯔꯠꯃꯦꯟꯠꯅ ꯃꯍꯧꯁꯥꯒꯨꯝ ꯃꯩ ꯄꯤꯗꯨꯅ ꯏꯁꯤꯡ ꯑꯃꯨꯛ ꯍꯟꯅ ꯐꯪꯍꯟꯗ꯭ꯔꯕꯗꯤ ꯋꯥꯇꯔ ꯁꯄ꯭ꯂꯥꯏ ꯁ꯭ꯀꯤꯝ ꯑꯁꯤꯗꯒꯤ ꯏꯁꯤꯡ ꯂꯧꯕ ꯊꯤꯡꯕꯒ ꯂꯣꯏꯅꯅ ꯃꯤꯌꯥꯝꯒ ꯂꯣꯏꯅꯅ ꯈꯣꯡꯖꯪ ꯀꯌꯥ ꯆꯪꯁꯤꯜꯂꯒꯅꯤ ꯍꯥꯏꯈꯤ꯫ ꯍꯥꯏꯔꯤꯕ ꯏꯁꯤꯡ ꯑꯁꯤ ꯑꯩꯈꯣꯏꯒꯤ ꯃꯇꯝꯗꯨꯗꯒꯤ ꯍꯧꯅ ꯑꯩꯈꯣꯏꯒꯤ ꯗꯤꯃꯥꯄꯨꯔ ꯂꯩꯉꯣꯏꯗ ꯐꯤꯜꯇꯔ ꯇꯧꯔꯒ ꯊꯥꯔꯤ ꯍꯥꯏꯕ ꯈꯛꯇꯪ ꯉꯥꯏꯔꯦꯕ ꯏꯁꯤꯡꯁꯦ꯫ ꯑꯌꯥꯝꯕ ꯃꯇꯝꯗ ꯑꯩꯈꯣꯏ ꯁꯤꯗ ꯕ꯭ꯂꯤꯆꯤꯡ ꯄꯥꯎꯗꯔ ꯁꯤꯖꯤꯟꯅꯗꯦ, ꯐꯤꯖꯤꯒ꯭ꯔꯤ ꯁꯤꯖꯤꯟꯅꯕ ꯑꯩꯈꯣꯏ ꯎꯗꯦ, ꯑꯗꯨꯒ ꯒꯣꯗꯥꯎꯟꯗꯁꯨ ꯂꯩꯇꯦ, ꯁꯤꯁꯨ ꯁꯤꯖꯤꯟꯅꯗꯦ꯫ ꯑꯗꯨꯅ ꯑꯩꯈꯣꯏ ꯗꯤꯃꯥꯄꯨꯔ ꯂꯩꯉꯣꯏ ꯈꯛꯇ ꯆꯨꯝꯊꯣꯛꯑꯒ ꯊꯛꯏ ꯍꯥꯏꯕꯅꯤ ꯑꯩꯈꯣꯏ ꯄ꯭ꯔꯖꯥꯅ ꯊꯛꯏꯁꯦ꯫ ꯑꯗ ꯍꯧꯖꯤꯛꯁꯨ ꯍꯟꯗꯛ ꯁꯤꯠꯈꯤꯕꯗꯤ, ꯍꯟꯗꯛꯀꯤ ꯉꯔꯥꯡ ꯅꯍꯥꯟ ꯇꯥꯡ 15 ꯁꯤꯠꯈꯤꯕ ꯑꯀꯟꯕ ꯅꯣꯡꯂꯩ ꯅꯨꯡꯁꯤꯠꯇꯨꯅ ꯃꯔꯝ ꯑꯣꯏꯔꯀꯥꯟꯗ ꯑꯩꯈꯣꯏ ꯇꯔꯥꯁꯤꯡ, ꯑꯩꯈꯣꯏ ꯂꯥꯏꯟꯁꯤꯡ ꯇꯤꯡꯕꯤꯗ꯭ꯔꯦ, ꯏꯁꯤꯡ ꯆꯤꯡꯈꯠꯄꯤꯗꯦ꯫ ꯑꯗꯨꯅ ꯇꯦꯡꯀꯤꯗ ꯍꯥꯟꯅ ꯔꯤꯖꯥꯔꯚꯔꯗ ꯂꯩꯔꯤꯕ ꯏꯁꯤꯡ ꯈꯔ ꯑꯁꯤꯅ ꯀꯨꯝꯕꯤꯒꯤ ꯋꯥꯔꯗ 9ꯗ ꯂꯩꯔꯤꯕ ꯄ꯭ꯔꯖꯥꯁꯤꯡ ꯑꯁꯤꯅ ꯑꯩꯈꯣꯏ ꯊꯛꯅꯅꯕ ꯍꯣꯠꯅꯕꯗ ꯌꯥꯝ ꯑꯋꯥꯕ ꯑꯃ ꯑꯣꯏꯔꯦꯕ꯫ ꯏꯁꯤꯡ ꯇꯦꯡꯀꯤꯁꯤ ꯂꯥꯝꯕ, ꯅꯨꯄꯤ ꯑꯉꯥꯡ ꯏꯁꯤꯡ ꯁꯣꯛꯄ ꯂꯥꯛꯑꯦ, ꯂꯥꯝꯕ ꯐꯪꯗ꯭ꯔꯦ꯫ ꯑꯗꯒꯤ ꯀꯅꯥꯒꯨꯝꯕ ꯔꯅꯥꯏ ꯈꯔꯅ ꯑꯩꯈꯣꯏꯒꯤ ꯖꯦꯅꯦꯔꯦꯇꯔ ꯇꯧꯔꯀꯥꯟꯗ ꯏꯁꯤꯡꯁꯤ ꯌꯣꯟꯕꯒꯤ ꯀꯔꯕꯥꯔ ꯑꯃꯁꯨ ꯇꯧꯔꯦ꯫ ꯑꯩꯈꯣꯏ ꯀ꯭ꯂꯕꯅ SYC ꯁꯦꯇꯨꯄꯨꯔ ꯌꯨꯠ ꯀ꯭ꯂꯕꯅ ꯊꯤꯡꯖꯤꯟꯖꯔꯦ꯫ ꯏꯁꯤꯡ ꯌꯣꯟꯕ ꯊꯕꯛꯁꯤ ꯄꯨꯔꯥ ꯑꯩꯈꯣꯏ ꯂꯦꯞꯍꯟꯖꯔꯦ꯫ ꯔꯅꯥꯏ ꯌꯨꯝꯒꯤ ꯎꯁꯣꯞ ꯋꯥꯁꯣꯞꯀꯤꯗꯤ ꯑꯩꯈꯣꯏ ꯑꯗꯨꯝ ꯄꯤꯍꯟꯖꯔꯤ꯫ ꯑꯗꯨꯅ ꯃꯔꯤ ꯂꯩꯅꯕ ꯗꯤꯄꯥꯔꯠꯃꯦꯟꯒꯤ ꯑꯊꯨꯕ ꯃꯇꯝꯗ ꯃꯤꯠꯌꯦꯡ ꯆꯪꯕꯤꯔꯒ ꯍꯥꯏꯔꯤꯕ ꯀꯨꯝꯕꯤꯒꯤ ꯑꯃꯠꯇ ꯉꯥꯏꯔꯕ ꯋꯥꯔꯗ 9ꯒꯤ ꯄ꯭ꯔꯖꯥ 11,000, 12ꯒꯤ ꯏꯁꯤꯡ ꯊꯋꯥꯏ ꯑꯣꯏꯔꯤꯕ ꯏꯁꯤꯡ ꯊꯛꯐꯝꯁꯦ ꯂꯥꯛꯂꯤꯕ ꯃꯦꯒꯤ ꯇꯥꯡ 5 ꯐꯥꯎꯒꯤ ꯃꯅꯨꯡꯗ ꯑꯊꯨꯕꯗ ꯁꯔꯀꯥꯔꯅ ꯃꯤꯠꯌꯦꯡ ꯆꯪꯕꯤꯗꯕ ꯇꯥꯔꯒꯗꯤ ꯑꯩꯈꯣꯏ ꯀ꯭ꯂꯕꯀꯤ ꯃꯥꯏꯀꯩꯗꯒꯤ ꯀꯨꯝꯕꯤꯗ ꯂꯩꯔꯤꯕ ꯄ꯭ꯔꯖꯥ ꯈꯨꯗꯤꯡꯃꯛ ꯏꯁꯤꯡ ꯁꯣꯛꯍꯟꯖꯔꯣꯏ꯫ ꯍꯥꯏꯕꯗꯤ ꯄ꯭ꯔꯖꯥꯕꯨ ꯏꯁꯤꯡ ꯄꯤꯊꯛꯅꯤꯡꯗꯕ ꯅꯠꯇꯕ, ꯑꯩꯈꯣꯏ ꯄꯨꯟꯅ ꯑꯀꯟꯕ ꯏꯍꯧ ꯑꯃ ꯁꯥꯒꯠꯃꯤꯟꯅꯔꯀꯥꯟꯗ ꯅꯠꯇ꯭ꯔꯒꯗꯤ ꯄ꯭ꯔꯖꯥꯁꯨ ꯁꯣꯏꯗꯅ ꯏꯍꯧ ꯑꯃ ꯂꯥꯛꯀꯅꯤ꯫ ꯇꯥꯡ 15ꯗ ꯁꯤꯠꯈꯤꯕ ꯅꯣꯡꯂꯩ ꯅꯨꯡꯁꯤꯠ ꯑꯗꯨꯅ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 2 ꯀꯨꯝꯕꯤ ꯁꯦꯇꯨꯄꯨꯔ ꯃꯅꯤꯡ ꯂꯩꯀꯥꯏꯗ ꯂꯩꯕ ꯌꯨꯝ 13 ꯑꯃꯥꯡ ꯑꯇꯥ ꯊꯣꯛꯍꯟꯈꯤꯕꯗꯒꯤ ꯃꯤꯑꯣꯏ ꯀꯌꯥ ꯂꯩꯐꯝ ꯂꯩꯇꯕꯒꯤ ꯑꯋꯥꯕ ꯃꯥꯌꯣꯛꯅꯔꯤ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯉꯁꯤ ꯐꯥꯎꯕ ꯃꯤꯠꯌꯦꯡ ꯑꯃꯠꯇ ꯆꯪꯗꯕꯕꯨ ꯁꯦꯇꯨꯄꯨꯔ ꯌꯨꯠ ꯀ꯭ꯂꯕꯀꯤ ꯁꯦꯀ꯭ꯔꯦꯇꯔꯤ ꯄꯥꯃꯩꯕꯅ ꯄꯦꯟꯗꯕ ꯐꯣꯡꯗꯣꯔꯛꯂꯤ꯫ ꯅꯣꯡꯂꯩ ꯅꯨꯡꯁꯤꯠ ꯑꯗꯨꯅ ꯀꯨꯝꯕꯤ ꯁꯦꯇꯨꯄꯨꯔ ꯃꯅꯤꯡ ꯂꯩꯀꯥꯏꯒꯤ ꯑꯪꯒꯟꯋꯥꯗꯤ ꯁꯦꯟꯇꯔꯁꯨ ꯑꯃꯥꯡ ꯑꯇꯥ ꯊꯣꯛꯍꯟꯈ꯭ꯔꯦ꯫ ꯑꯊꯨꯕ ꯃꯇꯝꯗ ꯃꯔꯤ ꯂꯩꯅꯕ ꯗꯤꯄꯥꯔꯠꯃꯦꯟꯠꯀꯤ ꯃꯤꯑꯣꯏꯁꯤꯡꯅ ꯃꯤꯠꯌꯦꯡ ꯆꯪꯕꯤꯗꯨꯅ ꯃꯇꯦꯡ ꯄꯥꯡꯕꯤꯌꯨ ꯍꯥꯏꯅ ꯃꯈꯥ ꯇꯥꯅ ꯐꯣꯡꯗꯣꯔꯛꯂꯤ꯫ ꯍꯟꯗꯛ ꯑꯩꯈꯣꯏꯒꯤ ꯁꯤꯠꯈꯤꯕ, ꯍꯟꯗꯛ ꯊꯥꯒꯤ ꯇꯥꯡ 15ꯗ ꯁꯤꯠꯈꯤꯕ ꯅꯣꯡꯂꯩ ꯅꯨꯡꯁꯤꯠꯇꯨꯗ ꯑꯩꯈꯣꯏ ꯀꯨꯝꯕꯤ ꯁꯦꯇꯨꯄꯨꯔ ꯃꯅꯤꯡ ꯂꯩꯀꯥꯏꯒꯤ ꯑꯣꯏꯅꯁꯨ ꯑꯩꯈꯣꯏ ꯌꯥꯝ ꯆꯥꯎꯅ ꯑꯃꯥꯡ ꯑꯇꯥ ꯊꯣꯛꯈꯤꯕꯒ ꯂꯣꯏꯅꯅ ꯑꯩꯈꯣꯏ ꯇꯨꯡꯗ ꯂꯩꯔꯤꯕ ꯃꯁꯤꯁꯨ ꯑꯩꯈꯣꯏ ꯑꯪꯒꯟꯋꯥꯗꯤ ꯁꯦꯟꯇꯔ ꯑꯁꯤꯁꯨ ꯑꯩꯈꯣꯏ ꯃꯥꯏꯀꯩ ꯈꯪꯗꯅ ꯑꯗꯨꯝ ꯍꯨꯝꯗꯠꯈꯤꯕꯗꯒꯤ ꯉꯁꯤ ꯐꯥꯎꯕꯗ ꯃꯤꯠꯌꯦꯡ ꯑꯝꯇ ꯆꯪꯕꯤꯔꯛꯇ꯭ꯔꯤ꯫ ꯂꯣꯏꯅꯅ ꯂꯩꯀꯥꯏ ꯑꯁꯤꯒꯤ ꯑꯩꯈꯣꯏ ꯌꯨꯝꯊꯣꯡꯒꯤ ꯑꯌꯥꯝꯕ ꯍꯧꯖꯤꯛ ꯍꯧꯖꯤꯛ ꯌꯨꯝ ꯂꯩꯇꯕ ꯌꯥꯎꯔꯤ, ꯂꯣꯏꯅꯅ ꯆꯥꯛꯁꯪ ꯍꯨꯝꯗꯣꯛꯈꯤꯕ, ꯌꯨꯝꯖꯥꯎ ꯍꯨꯝꯗꯣꯛꯈꯤꯕ ꯑꯁꯤꯅꯆꯤꯡꯕ ꯃꯌꯥꯝ ꯑꯃ ꯌꯥꯎꯔꯤ꯫ ꯃꯁꯤꯗꯁꯨ ꯑꯩꯈꯣꯏꯒꯤ ꯍꯧꯖꯤꯛ ꯐꯥꯎꯕꯒꯤ ꯑꯣꯏꯅꯗꯤ ꯁꯔꯀꯥꯔꯒꯤ ꯃꯥꯏꯀꯩꯗꯒꯤ ꯑꯩꯈꯣꯏ ꯀꯔꯤꯒꯨꯝꯕ ꯃꯇꯦꯡ ꯑꯃ ꯐꯥꯎꯕ ꯑꯩꯈꯣꯏ ꯂꯩꯀꯥꯏ ꯑꯁꯤ ꯀꯨꯝꯕꯤ ꯆꯤꯇꯄꯨꯔ ꯃꯅꯤꯡ ꯂꯩꯀꯥꯏꯅ ꯀꯣꯟꯕ ꯖꯒꯥ ꯑꯁꯤꯗ ꯁꯔꯀꯥꯔꯒꯤ ꯃꯥꯏꯀꯩꯗꯒꯤ ꯃꯇꯦꯡ ꯑꯝꯇ ꯂꯥꯛꯇ꯭ꯔꯤ꯫ ꯃꯁꯤꯃ ꯇꯁꯦꯡꯅ ꯑꯩꯈꯣꯏ ꯃꯔꯤ ꯂꯩꯅꯕ ꯑꯣꯊꯣꯔꯤꯇꯤꯒꯤ ꯃꯥꯏꯀꯩꯗꯒꯤ ꯑꯩꯈꯣꯏ ꯑꯊꯨꯕꯗ ꯃꯁꯤꯃꯇꯪ ꯃꯤꯠꯌꯦꯡ ꯆꯪꯕꯤꯅꯕ ꯍꯥꯏꯖꯩ꯫ Export Producers and Development Scheme for Women Entrepreneur ꯍꯥꯏꯕ ꯍꯤꯔꯝꯗ ꯑꯦꯋꯥꯔꯅꯦꯁ ꯖꯦꯅꯦꯔꯦꯁꯟ ꯋꯥꯔꯛꯁꯣꯞ ꯑꯃ ꯉꯁꯤ Chamber of Commerce and Industry, MCCI ꯑꯃꯗꯤ CUTS ꯏꯟꯇꯔꯅꯦꯁꯅꯦꯜꯅ ꯁꯤꯟꯗꯨꯅ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯋꯥꯔꯛꯁꯣꯞ ꯑꯗꯨꯗ MCCIꯒꯤ ꯐꯥꯎꯟꯗꯔ ꯃꯦꯝꯕꯔ ꯗꯣꯛꯇꯔ Th ꯗꯕꯂꯤ, ꯄ꯭ꯔꯁꯤꯗꯦꯟꯠ ꯗꯣꯛꯇꯔ ꯔꯥꯙꯦꯁ꯭ꯌꯥꯝ ꯑꯣꯏꯅꯥꯝ, CUTS ꯏꯟꯇꯔꯅꯦꯁꯅꯦꯜꯒꯤ ꯃꯨꯕꯥꯐꯥ ꯁꯤꯁꯥꯈꯥ ꯑꯃꯗꯤ ꯃꯣꯍꯤꯅꯤ ꯒꯥꯡꯒꯨꯂꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ MCCIꯒꯤ ꯄ꯭ꯔꯁꯤꯗꯦꯟꯠ ꯗꯣꯛꯇꯔ ꯔꯥꯙꯦꯁ꯭ꯌꯥꯝ ꯑꯣꯏꯅꯥꯝꯅ ꯑꯣꯟꯇꯔꯄ꯭ꯔꯦꯅꯔ ꯆꯥꯎꯈꯠꯍꯟꯅꯕ, ꯅꯍꯥꯁꯤꯡꯗ ꯊꯕꯛ ꯄꯤꯕ ꯉꯝꯅꯕ ꯏꯅꯣꯚꯦꯇꯤꯚ ꯑꯣꯏꯕ ꯋꯥꯈꯜꯂꯣꯟ ꯀꯌꯥꯁꯨ ꯄꯨꯛꯅꯤꯡ ꯊꯧꯒꯠꯇꯨꯅ ꯄ꯭ꯂꯦꯠꯐꯣꯔꯝ ꯑꯃꯗ ꯄꯨꯟꯅ ꯄꯨꯟꯁꯤꯟꯅꯗꯨꯅ ꯑꯃꯒ ꯑꯃꯒ ꯃꯇꯦꯡ ꯄꯥꯡꯅꯕꯅ ꯄꯥꯟꯗꯝꯗ ꯑꯦꯋꯥꯔꯅꯦꯁ ꯑꯁꯤ ꯄꯥꯡꯊꯣꯛꯄꯅꯤ ꯍꯥꯏꯈꯤ꯫ 2018ꯗ ꯑꯩꯈꯣꯏ ꯅꯣꯡꯄꯣꯛ ꯊꯣꯡ ꯍꯥꯡꯈ꯭ꯔꯕꯅꯤ꯫ ꯁꯤꯒꯤ ꯂꯩꯔꯤꯕ, ꯑꯩꯈꯣꯏꯗ ꯂꯩꯔꯤꯕ ꯑꯣꯄꯣꯔꯆꯨꯅꯤꯇꯤꯁꯤ ꯑꯩꯈꯣꯏꯒꯤ ꯍꯤꯁꯇꯣꯔꯤꯀꯦꯜ ꯑꯣꯄꯣꯔꯆꯨꯅꯤꯇꯤꯅꯤ꯫ ꯁꯤ ꯀꯔꯥꯏꯅ ꯑꯩꯈꯣꯏꯅ ꯇꯧꯕ ꯑꯁꯤ ꯀꯥꯟꯅꯕ ꯉꯝꯒꯦ ꯍꯥꯏ ꯇꯥꯔꯒꯗꯤ, ꯑꯣꯜ ꯑꯩꯈꯣꯏꯒꯤ ꯕꯤꯖꯤꯅꯦꯁꯀꯤ ꯑꯦꯟꯇꯔꯄ꯭ꯔꯦꯅꯔ ꯀꯩꯅꯣ ꯃꯌꯥꯝꯁꯤ ꯂꯣꯏ ꯄꯨꯟꯁꯤꯜꯂꯀꯥꯟꯗ, it has to be one direction, ꯑꯃꯒ ꯑꯃꯒ ꯁꯦꯝꯒꯠꯄ, ꯄꯣꯂꯤꯁꯤꯗ ꯑꯩꯈꯣꯏꯅ ꯏꯟꯐ꯭ꯂꯨꯌꯦꯟꯁ ꯇꯧꯕ꯫ That is what we looking at, but we are requesting the government. ꯑꯩꯈꯣꯏꯅ ꯒꯣꯔꯃꯦꯟꯁꯨ ꯍꯦꯛꯇ ꯉꯝꯕ ꯅꯠꯇꯦ, but we have to show them that this is the policy making direction. ꯀꯔꯥꯏ ꯀꯔꯥꯏꯗꯒꯤ ꯑꯩꯈꯣꯏꯅ ꯏꯟꯄꯨꯠꯁ ꯄꯨꯔꯛꯄ, ꯑꯦꯛꯁꯄꯔꯇꯥꯏꯁ ꯄꯨꯔꯛꯑꯒ, ꯑꯗꯨꯅ ꯑꯩꯈꯣꯏ ꯗꯥꯏꯁꯄꯣꯔꯥ ꯀꯟꯁꯣꯔꯁꯤꯌꯝꯒ ꯇꯧꯅꯒꯦ ꯇꯧꯔꯤꯗꯤ, ꯃꯄꯥꯟꯗꯒꯤ ꯑꯔꯥꯞꯄꯗꯒꯤ ꯏꯟꯄꯨꯠꯁ, ꯑꯗꯒꯤ ꯇꯦꯛꯅꯣꯂꯣꯖꯤ, ꯑꯗꯨꯒ ꯑꯗꯨꯒꯤ ꯂꯩꯒꯗꯕ ꯑꯦꯛꯁꯄꯔꯇꯥꯏꯁ ꯃꯌꯥꯝ, ꯀꯗꯥꯏꯅ ꯑꯩꯈꯣꯏ ꯂꯣꯖꯤꯁꯇꯤꯛꯁ ꯄꯥꯔꯛ ꯁꯦꯝꯒꯅꯤ, ꯀꯗꯥꯏꯅ ꯇ꯭ꯔꯥꯟꯁꯄꯣꯔꯇꯦꯁꯟ ꯀꯣꯔꯤꯗꯣꯔ ꯁꯦꯝꯒꯠꯀꯅꯤ ꯍꯥꯏꯅ ꯑꯩꯈꯣꯏ ꯃꯌꯥꯝ ꯑꯃꯒ ꯑꯃꯒ ꯂꯤꯡꯛ ꯇꯧꯕ ꯑꯃ ꯗꯔꯀꯥꯔ ꯂꯩ꯫ ꯑꯗꯨꯒ ꯁꯤꯒꯤꯁꯤꯅꯤ, ꯁꯤꯒꯤ ꯄꯥꯟꯗꯝꯁꯤꯗ ꯑꯩꯈꯣꯏ ꯆꯪꯍꯟꯖꯕꯅꯤ꯫ MCCIꯒꯤ ꯖꯦꯅꯔꯦꯜ ꯁꯦꯀ꯭ꯔꯦꯇꯔꯤ ꯊꯣꯛꯆꯣꯝ ꯖꯣꯇꯤꯟꯅ ꯃꯅꯤꯄꯨꯔꯗ ꯂꯩꯔꯤꯕ ꯃꯔꯨ ꯑꯣꯏꯅ ꯅꯨꯄꯤꯁꯤꯡꯅ ꯇꯦꯛꯅꯣꯂꯣꯖꯤ ꯑꯞꯒ꯭ꯔꯦꯗ ꯇꯧꯗꯨꯅ ꯂꯩꯔꯤꯕꯤ ꯅꯨꯄꯤ ꯑꯣꯟꯇꯔꯄ꯭ꯔꯦꯅꯔꯁꯤꯡꯅ ꯑꯦꯛꯁꯄꯣꯔꯠ ꯍꯦꯟꯅ ꯇꯧꯗꯨꯅ ꯏꯀꯣꯅꯣꯃꯤꯗ ꯆꯥꯎꯈꯠꯍꯟꯅꯕ ꯍꯣꯠꯅꯒꯅꯤ ꯍꯥꯏꯈꯤ꯫ ꯑꯩꯈꯣꯏꯅ ꯅꯨꯄꯤ ꯏꯟꯇꯔꯄ꯭ꯔꯤꯅꯔ ꯃꯌꯥꯝꯁꯦ ꯃꯅꯤꯄꯨꯔꯗ, ꯅꯣꯔꯠ ꯏꯁꯇ ꯑꯇꯥꯡꯕꯅꯤ꯫ ꯍꯥꯏꯔꯤꯕ ꯌꯥꯝꯅ ꯇꯦꯂꯦꯟꯇꯦꯗ ꯂꯩꯕ, ꯑꯗꯨꯒ ꯌꯥꯝ ꯏꯅꯣꯚꯦꯁꯟ ꯂꯩꯕ ꯑꯁꯤꯒꯨꯝꯕ ꯑꯩꯈꯣꯏꯒꯤ ꯅꯨꯄꯤꯁꯤꯡ ꯃꯔꯛꯇꯒꯤ ꯍꯦꯟꯅ ꯇꯦꯛꯅꯣꯂꯣꯖꯤ ꯑꯞꯒ꯭ꯔꯦꯗꯦꯁꯟ ꯇꯧꯔꯒ ꯑꯩꯈꯣꯏ ꯑꯦꯛꯁꯄꯣꯔꯠ ꯇꯧꯔꯒ ꯏꯟꯀꯝ ꯍꯦꯟꯅ ꯂꯥꯛꯅꯕꯒꯤ ꯄꯥꯟꯗꯝꯗꯅꯤ꯫ ꯑꯗꯨꯒ ꯏꯀꯣꯅꯣꯃꯤꯗ ꯑꯩꯈꯣꯏꯅ ꯍꯦꯟꯅ ꯑꯩꯈꯣꯏ ꯀꯥꯟꯅꯕ ꯐꯪꯒꯗꯧꯔꯤꯅꯤ꯫ ꯃꯄꯥꯟ ꯂꯩꯕꯥꯛꯇꯁꯨ ꯌꯣꯜꯂꯒꯗꯤ ꯑꯩꯈꯣꯏꯒꯤ ꯐꯣꯔꯦꯟ ꯑꯦꯛꯁꯆꯦꯟꯖ ꯂꯥꯛꯀꯗꯧꯔꯤꯕꯅꯤ꯫ ꯁꯤꯒꯤ ꯀꯥꯟꯅꯕꯁꯤ ꯃꯅꯤꯄꯨꯔ ꯁꯔꯀꯥꯔ, ꯃꯅꯤꯄꯨꯔ ꯄ꯭ꯔꯖꯥ ꯑꯃꯗꯤ ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝꯁꯤꯅ ꯄꯨꯟꯁꯤꯜꯂꯒꯗꯤ ꯍꯦꯟꯅ ꯃꯁꯛ ꯊꯣꯛꯄ, ꯍꯦꯟꯅ ꯏꯅꯥꯛ ꯈꯨꯟꯕ ꯑꯗꯨꯒꯨꯝꯕ ꯁ꯭ꯇꯦꯠ ꯑꯃ ꯑꯣꯏꯅꯕ ꯊꯥꯖꯕ ꯑꯃ ꯂꯩ꯫ ꯗꯤꯔꯦꯛꯇꯣꯔꯦꯠ ꯑꯣꯐ ꯑꯥꯌꯨꯁ ꯑꯃꯗꯤ ꯁ꯭ꯇꯦꯠ ꯑꯥꯌꯨꯁ ꯁꯣꯁꯥꯏꯇꯤ ꯃꯅꯤꯄꯨꯔꯒꯤ ꯃꯤꯠꯌꯦꯡ ꯃꯈꯥꯗ UPF ꯃꯅꯤꯄꯨꯔꯅ ꯑꯪꯊꯥ ꯒ꯭ꯔꯥꯝ ꯄꯟꯆꯥꯌꯠ ꯑꯃꯗꯤ ꯑꯪꯊꯥ ꯉꯥꯔꯤꯌꯥꯟ ꯂꯣꯀꯦꯜ ꯀꯥꯎꯟꯁꯤꯜꯒ ꯈꯨꯠꯁꯝꯅꯗꯨꯅ ꯉꯁꯤ ꯑꯪꯊꯥꯒꯤ ꯄꯟꯆꯥꯌꯠ ꯘꯔꯗ ꯅꯣꯡꯃꯒꯤ ꯑꯣꯏꯅ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯑꯥꯌꯨꯁ ꯗꯤꯄꯥꯔꯠꯃꯦꯟꯠꯀꯤ ꯗꯣꯛꯇꯔ ꯃꯔꯤ ꯑꯃꯗꯤ ꯄꯦꯔꯥꯃꯦꯗꯤꯀꯦꯜ ꯁ꯭ꯇꯥꯐ ꯀꯌꯥꯅ ꯁꯔꯨꯛ ꯌꯥꯗꯨꯅ ꯄꯥꯡꯊꯣꯛꯈꯤꯕ ꯀꯦꯝꯞ ꯑꯗꯨꯗ ꯃꯤꯑꯣꯏ 200ꯔꯣꯝ ꯂꯥꯌꯦꯡꯕꯒ ꯂꯣꯏꯅꯅ ꯍꯤꯗꯥꯛ ꯂꯥꯡꯊꯛꯁꯤꯡꯁꯨ ꯂꯦꯝꯅ ꯄꯤꯈꯤ꯫ ꯑꯪꯊꯥꯒꯤ ꯄ꯭ꯔꯙꯥꯟ Th ꯃꯅꯤꯍꯥꯔꯅ ꯀꯦꯝꯞ ꯄꯥꯡꯊꯣꯛꯄꯒꯤꯗꯃꯛ ꯊꯥꯒꯠꯄ ꯐꯣꯡꯗꯣꯛꯈꯤ꯫ UPFꯀꯤ ꯄ꯭ꯔꯁꯤꯗꯦꯟꯠ W ꯁꯦꯀꯦꯟꯅ ꯀꯥꯂꯦꯟꯒꯤ ꯃꯇꯝ ꯑꯣꯏꯔꯛꯄ ꯑꯁꯤꯗ ꯑꯏꯪ ꯑꯁꯥꯒꯤ ꯈꯦꯠꯅꯕ ꯀꯌꯥ ꯑꯁꯤꯅ ꯑꯣꯏꯍꯜꯂꯛꯄ ꯌꯥꯕ ꯂꯥꯏꯅꯥ ꯀꯌꯥꯗꯒꯤ ꯉꯥꯛꯊꯣꯛꯅꯕ ꯃꯥꯡꯖꯧꯅꯅ ꯀꯦꯝꯞ ꯑꯁꯤ ꯄꯥꯡꯊꯣꯛꯄꯅꯤ꯫ ꯃꯈꯥ ꯇꯥꯅꯁꯨ ꯃꯐꯝ ꯑꯇꯩꯗ ꯄꯥꯡꯊꯣꯛꯈꯤꯒꯅꯤ ꯍꯥꯏꯈꯤ꯫ ꯑꯩꯈꯣꯏꯒꯤ ꯗꯤꯄꯥꯔꯠꯃꯦꯟ ꯑꯣꯐ ꯑꯌꯨꯁꯀꯤ ꯃꯈꯥꯗ ꯌꯨꯅꯥꯏꯇꯦꯗ ꯄꯤꯄꯜ ꯐ꯭ꯔꯟꯠ, UPF ꯃꯅꯤꯄꯨꯔꯒꯤ ꯂꯣꯀꯦꯜ ꯀꯥꯎꯟꯁꯤꯜ ꯑꯃꯗꯤ ꯂꯝꯗꯝꯁꯤꯒꯤ ꯄ꯭ꯔꯙꯥꯟꯒ ꯈꯨꯠꯁꯝꯅꯔꯀꯥꯟꯗ ꯑꯩꯈꯣꯏꯅ ꯃꯥꯏꯀꯩ ꯁꯣꯝꯗ ꯑꯩꯈꯣꯏꯅ ꯐ꯭ꯔꯤ ꯃꯦꯗꯤꯀꯦꯜ ꯀꯦꯝꯞ ꯑꯁꯤ ꯃꯔꯨꯑꯣꯏꯅ ꯃꯁꯥ ꯃꯎ ꯐꯕ ꯁꯃꯥꯖ ꯑꯃ, ꯃꯁꯥ ꯃꯎ ꯐꯕ ꯈꯨꯟꯅꯥꯏ ꯑꯃ ꯑꯣꯏꯅꯕ ꯍꯣꯠꯅꯕꯗ ꯄꯥꯡꯊꯣꯛꯆꯕꯅꯤ꯫ ꯃꯁꯤꯒꯤ ꯑꯁꯤꯒꯨꯝꯂꯕ ꯃꯦꯗꯤꯀꯦꯜ ꯀꯦꯝꯞ ꯑꯁꯤꯗ ꯅꯠꯇꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯑꯩꯈꯣꯏꯅ ꯌꯨꯅꯥꯏꯇꯦꯗ ꯄꯤꯄꯜ ꯐ꯭ꯔꯟꯠ, UPFꯅ ꯑꯃꯗꯤ ꯂꯝꯗꯝꯁꯤꯒꯤ ꯀ꯭ꯂꯕꯁꯤꯡ, ꯃꯩꯔꯥ ꯄꯥꯏꯕꯤ ꯏꯃꯥꯁꯤꯡꯒ ꯈꯨꯠꯁꯝꯅꯔꯀꯥꯟꯗ ꯁꯤꯒꯨꯝꯕ ꯃꯦꯗꯤꯀꯦꯜ ꯀꯦꯝꯞꯁꯤꯡ ꯑꯁꯤ ꯑꯩꯈꯣꯏ ꯃꯊꯪ ꯃꯊꯪ ꯄꯥꯡꯊꯣꯛꯆꯈꯤꯅꯤ ꯍꯥꯏꯕꯗꯨ ꯑꯩꯍꯥꯛꯅ ꯃꯌꯥꯝꯗ ꯊꯝꯖꯒꯦ꯫ ꯑꯦꯄ꯭ꯔꯤꯜꯒꯤ ꯇꯥꯡ 28ꯒꯤ ꯑꯍꯤꯡ ꯅꯣꯡꯌꯥꯏꯗ ꯀꯥꯝꯖꯣꯡ ꯗꯤꯁꯇ꯭ꯔꯤꯛꯀꯤ ꯐꯨꯡꯌꯥꯔ ꯍꯦꯗꯀ꯭ꯋꯥꯔꯇꯔꯗ ꯂꯩꯕ ꯆꯤꯡꯁꯧ ꯈꯨꯜꯗ ꯆꯔꯆ ꯑꯃꯗꯤ ꯌꯨꯝ ꯀꯌꯥ ꯃꯩꯅ ꯆꯥꯛꯈ꯭ꯔꯦ꯫ ꯃꯩ ꯆꯥꯛꯄ ꯑꯗꯨꯗ ꯃꯨꯊꯠꯅꯕ ꯍꯣꯠꯅꯕꯗ ꯃꯤꯌꯥꯝꯅ ꯄꯨꯡ 1ꯔꯣꯝ ꯍꯦꯟꯅ ꯆꯪꯈꯤ ꯍꯥꯏꯔꯤ꯫ ꯃꯩ ꯆꯥꯛꯄ ꯑꯗꯨꯗ ꯂꯨꯄꯥ ꯀ꯭ꯔꯣꯔ 5ꯔꯣꯝꯒꯤ ꯃꯥꯜ ꯆꯥꯡ ꯑꯃꯥꯡ ꯑꯇꯥ ꯊꯣꯛꯈ꯭ꯔꯦ ꯍꯥꯏꯔꯤ꯫ ꯑꯋꯥ ꯑꯅꯥ ꯇꯥꯔꯕꯁꯤꯡꯒꯤ ꯐꯤꯕꯝ ꯐꯨꯡꯌꯥꯔ ꯀꯦꯟꯗ꯭ꯔꯒꯤ MLA ꯂꯩꯁꯤꯌꯣ ꯀꯩꯁꯤꯡꯅ ꯍꯛꯊꯦꯡꯅꯅ ꯌꯦꯡꯁꯤꯟꯕꯒ ꯂꯣꯏꯅꯅ ꯇꯦꯡꯕꯥꯡ ꯄꯣꯠꯂꯝꯁꯤꯡ ꯑꯍꯥꯟꯕꯒꯤ ꯑꯣꯏꯅ ꯈꯨꯠꯁꯤꯟꯅꯈ꯭ꯔꯦ꯫ ꯑꯋꯥ ꯑꯅꯥ ꯇꯥꯔꯕ ꯏꯃꯨꯡ ꯇꯔꯨꯛꯇ MLAꯅ ꯖꯤꯡꯒ ꯕꯟꯗꯜ 24, ꯆꯦꯡ ꯕꯦꯒ 15 ꯌꯥꯎꯅ ꯑꯇꯩ ꯆꯥꯅ ꯊꯛꯅꯕ ꯄꯣꯠꯂꯝꯁꯤꯡ ꯈꯨꯠꯁꯤꯟꯅꯈ꯭ꯔꯦ꯫ ꯃꯌꯨꯝ ꯃꯀꯩ ꯂꯩꯇꯕꯗꯒꯤ ꯃꯤꯑꯣꯏ ꯀꯌꯥ ꯔꯤꯂꯤꯐ ꯀꯦꯝꯞ ꯍꯥꯡꯗꯨꯅ ꯂꯩꯔꯤ꯫ ꯑꯋꯥ ꯑꯅꯥ ꯇꯥꯔꯕꯁꯤꯡꯗ ꯂꯩꯉꯥꯛꯀꯤ ꯃꯥꯏꯀꯩꯗꯒꯤ ꯃꯇꯦꯡ ꯄꯥꯡꯕꯤꯅꯕ ꯐꯨꯡꯌꯥꯔꯒꯤ ꯃꯤꯌꯥꯝꯅ ꯑꯄꯤꯜ ꯇꯧꯔꯛꯂꯤ꯫ ꯀꯣꯔꯀꯣꯝꯅ ꯁꯤꯟꯃꯤꯁꯤꯡꯕꯨ ꯏꯀꯥꯏ ꯈꯨꯝꯅꯕ ꯎꯠꯂꯤ꯫ ꯀꯣꯔꯀꯣꯝꯒꯤ ꯃꯦꯗꯤꯌꯥ ꯀꯣꯑꯣꯔꯗꯤꯅꯦꯇꯔ ꯂꯩꯕꯥꯛ ꯉꯥꯛꯄ ꯂꯨꯋꯥꯡꯅ ꯈꯨꯌꯦꯛ ꯄꯤꯗꯨꯅ ꯊꯥꯗꯣꯔꯛꯄ ꯀꯣꯔꯀꯣꯝꯒꯤ ꯄꯕ꯭ꯂꯤꯁꯤꯇꯤ ꯀꯃꯤꯇꯤꯒꯤ ꯆꯦꯔꯣꯜ ꯑꯁꯤꯅ ꯁꯤꯟꯃꯤꯁꯤꯡꯒꯤ ꯅꯨꯃꯤꯠ ꯃꯦ ꯗꯦ 2019ꯅ ꯂꯥꯛꯄꯗ ꯃꯥꯂꯦꯝꯒꯤ ꯁꯨꯔꯤ ꯅꯣꯝꯂꯤꯕ ꯁꯤꯟꯃꯤꯁꯤꯡꯕꯨ ꯀꯣꯔꯀꯣꯝꯒꯤ ꯃꯥꯏꯀꯩꯗꯒꯤ ꯏꯀꯥꯏ ꯈꯨꯝꯅꯕ ꯎꯠꯂꯛꯂꯤ꯫ ꯆꯦꯔꯣꯜ ꯑꯁꯤꯅ ꯃꯈꯥ ꯇꯥꯔꯗꯨꯅ ꯁꯤꯟꯃꯤꯁꯤꯡꯕꯨ ꯁꯦꯟꯖꯥꯎ ꯄꯥꯏꯕ ꯀꯌꯥꯅ ꯁꯤꯖꯤꯟꯅꯅꯤꯡꯕ ꯃꯑꯣꯡꯗ ꯆꯠꯊꯔꯛꯂꯤꯕ ꯑꯁꯤꯒꯤ ꯃꯥꯌꯣꯛꯇ ꯃꯥꯂꯦꯝꯒꯤ ꯃꯐꯝ ꯀꯌꯥꯗ ꯁꯤꯟꯃꯤꯁꯤꯡꯒꯤ ꯑꯄꯨꯟꯕ ꯈꯣꯜꯂꯥꯎ ꯀꯌꯥ ꯊꯣꯔꯛꯇꯨꯅ ꯁꯤꯟꯃꯤꯁꯤꯡꯒꯤꯗꯃꯛꯇ ꯌꯥꯏꯐꯔꯣꯜ ꯀꯌꯥ ꯁꯦꯝꯗꯨꯅ ꯍꯤꯡꯕꯗ ꯃꯔꯦꯛ ꯃꯍꯥꯎ ꯌꯥꯎꯍꯟꯈꯤ ꯑꯃꯗꯤ ꯁꯤꯟꯃꯤꯁꯤꯡꯒꯤ ꯅꯨꯃꯤꯠ ꯃꯦ ꯗꯦꯒꯤ ꯍꯧꯔꯛꯐꯝꯁꯨ ꯑꯣꯏꯈꯤ ꯍꯥꯏꯔꯤ꯫ ꯏꯔꯝꯗꯝꯁꯤꯗ ꯁꯤꯟꯃꯤꯁꯤꯡꯕꯨ ꯍꯟꯊꯅ ꯌꯦꯡꯕꯒꯤ ꯆꯠꯅꯕꯤ ꯑꯃꯒꯤ ꯃꯃꯤ ꯑꯗꯨꯃꯛ ꯇꯥꯕ ꯐꯪꯂꯤ꯫ ꯊꯕꯛ ꯁꯨꯅꯤꯡꯕꯁꯤꯡꯒꯤꯗꯃꯛ ꯈꯨꯠꯁꯨꯃꯜ ꯃꯟꯇꯤꯛꯅꯗꯅ ꯃꯈꯣꯏꯅ ꯍꯥꯏꯔꯛꯂꯤꯕ ꯃꯃꯜ ꯑꯗꯨ ꯄꯤꯅꯤꯡꯕ ꯃꯤꯒꯤ ꯃꯁꯤꯡ ꯌꯥꯝꯅ ꯇꯥꯡꯏ꯫ ꯁꯤꯟꯃꯤꯁꯤꯡꯅ ꯑꯃꯠꯇ ꯑꯣꯏꯕꯒꯤ ꯄꯥꯡꯒꯜ ꯁꯥꯒꯠꯇꯨꯅ ꯃꯈꯣꯏꯒꯤ ꯐꯪꯐꯝ ꯊꯣꯛꯄ ꯍꯛꯀꯤꯗꯃꯛꯇ ꯍꯣꯠꯅꯕ ꯃꯊꯧ ꯇꯥꯏ꯫ ꯃꯅꯤꯄꯨꯔꯗꯗꯤ ꯅꯣꯡꯃ ꯅꯣꯡꯃꯒꯤ ꯂꯦꯞꯇꯅ ꯆꯪꯁꯤꯜꯂꯛꯂꯤꯕ ꯑꯍꯣꯡꯕ ꯃꯈꯜꯒꯤ ꯃꯤꯌꯥꯟ ꯁꯤꯟꯃꯤꯁꯤꯡ ꯑꯁꯤꯁꯨ ꯑꯆꯧꯕ ꯆꯩꯊꯦꯡ ꯑꯃ ꯑꯣꯏꯔꯤ꯫ ꯏꯟꯗꯤꯌꯥꯒꯤ ꯂꯥꯏꯔꯕ ꯃꯤꯌꯥꯝ ꯁꯤꯟꯃꯤꯁꯤꯡ ꯑꯁꯤꯅ ꯉꯁꯤꯗꯤ ꯏꯔꯝꯗꯝꯒꯤ ꯁꯤꯜꯂꯝꯗ ꯆꯥꯎꯅ ꯄꯥꯏꯁꯤꯟꯈꯤꯕ ꯑꯁꯤ ꯅꯥꯟꯊꯣꯛꯍꯟꯕ ꯃꯊꯧ ꯇꯥꯔꯦ꯫ ꯁꯨꯕ ꯅꯣꯝꯕꯗ ꯆꯤꯜꯍꯥꯎ ꯊꯤꯗꯕ, ꯁꯨꯕ ꯅꯣꯝꯕꯒꯤ ꯍꯩꯅꯕꯤ ꯊꯝꯗꯨꯅ ꯃꯇꯤꯛ ꯃꯌꯥꯏ ꯀꯟꯕ ꯈꯨꯟꯅꯥꯏ ꯑꯃ ꯁꯦꯝꯒꯠꯄ ꯃꯇꯝ ꯑꯣꯏꯔꯦ꯫ ꯃꯥꯂꯦꯝꯗ ꯂꯩꯔꯤꯕ ꯂꯩꯕꯥꯛꯁꯤꯡꯅ ꯃꯥꯒꯤ ꯃꯥꯒꯤ ꯁꯤꯟꯃꯤꯁꯤꯡꯗ ꯃꯈꯜ ꯀꯌꯥꯒꯤ ꯍꯛ ꯄꯤꯗꯨꯅ ꯃꯈꯣꯏꯕꯨ ꯈꯨꯟꯅꯥꯏꯗꯨꯒꯤ ꯃꯤꯌꯥꯝꯒ ꯃꯥꯟꯅꯕ ꯐꯝꯕꯥꯛ ꯑꯃꯗ ꯄꯨꯔꯛꯅꯕ ꯍꯣꯠꯅꯔꯤ꯫ ꯂꯩꯕꯥꯛ ꯈꯔꯗꯗꯤ ꯁꯤꯟꯃꯤꯒꯤ ꯐꯪꯐꯝ ꯊꯣꯛꯄ ꯍꯛ ꯃꯠꯄꯤꯕꯒꯤ ꯄꯥꯎ ꯇꯣꯏꯅ ꯊꯦꯡꯅꯔꯤ꯫ ꯂꯩꯕꯥꯛꯁꯤꯡ ꯑꯗꯨꯒꯤ ꯃꯅꯨꯡꯗ ꯏꯟꯗꯤꯌꯥꯁꯨ ꯑꯃꯅꯤ ꯍꯥꯏꯔꯤ꯫ ꯁꯨꯐꯝ ꯅꯣꯝꯐꯝ ꯂꯩꯇ꯭ꯔꯕ ꯏꯟꯗꯤꯌꯥꯒꯤ ꯃꯐꯝ ꯀꯌꯥꯒꯤ ꯁꯤꯟꯃꯤꯁꯤꯡ ꯑꯁꯤꯅ ꯃꯅꯤꯄꯨꯔꯒꯨꯝꯕ ꯑꯋꯥꯡ ꯅꯣꯡꯄꯣꯛꯀꯤ ꯃꯐꯝ ꯀꯌꯥꯗ ꯆꯪꯁꯤꯜꯂꯛꯇꯨꯅ ꯌꯦꯜꯍꯧꯃꯤꯁꯤꯡꯅ ꯇꯧꯅꯤꯡꯗꯕ, ꯁꯨꯅꯤꯡꯗꯕ ꯑꯃꯗꯤ ꯈꯨꯠꯂꯣꯏꯗꯕ ꯊꯕꯛ ꯀꯌꯥ ꯁꯨ ꯅꯣꯝꯕ ꯂꯦꯞꯄ ꯂꯩꯇꯅ ꯍꯥꯏꯖꯤꯜꯂꯛꯄ ꯑꯁꯤꯅ ꯑꯩꯈꯣꯏꯒꯤ ꯌꯦꯜꯍꯧꯃꯤꯁꯤꯡ ꯑꯁꯤꯗꯒꯤ ꯊꯕꯛ ꯃꯨꯟꯕꯇ ꯅꯠꯇꯅ ꯂꯝꯗꯝ ꯑꯁꯤꯒꯤ ꯌꯥꯝꯖꯗ꯭ꯔꯕ ꯃꯤꯁꯤꯡ ꯑꯁꯤꯗꯒꯤ ꯃꯤꯌꯥꯟꯆꯥꯁꯤꯡ ꯑꯗꯨꯅ ꯃꯁꯤꯡ ꯌꯥꯝꯂꯛꯇꯨꯅ ꯑꯩꯈꯣꯏꯒꯤ ꯁꯛꯇꯝ ꯃꯥꯡꯅꯕꯒꯤ ꯃꯆꯥꯛ ꯑꯃꯁꯨ ꯑꯣꯏꯔꯛꯏ꯫ ꯃꯅꯤꯄꯨꯔꯤ ꯀꯪꯂꯩꯆꯥ ꯑꯩꯈꯣꯏꯕꯨ ꯃꯤꯇꯣꯞ ꯃꯤꯌꯥꯟꯆꯥꯁꯤꯡꯅ ꯌꯣꯠꯁꯤꯟꯈꯤꯅꯕꯒꯤ ꯈꯨꯗꯣꯡꯆꯥꯕ ꯑꯗꯨꯗꯤ ꯄꯤꯐꯝ ꯊꯣꯛꯇꯦ꯫ ꯃꯥꯟꯅꯕ ꯈꯨꯟꯅꯥꯏ ꯑꯃ ꯄꯨꯔꯛꯇꯨꯅ ꯁꯤꯟꯃꯤꯁꯤꯡꯒꯤ ꯍꯛ ꯉꯥꯛꯄꯤ ꯁꯦꯟꯕꯤꯕꯒ ꯂꯣꯏꯅꯅ ꯃꯈꯣꯏꯕꯨ ꯃꯤꯌꯥꯝꯒ ꯃꯥꯟꯅꯅ ꯍꯤꯡꯕꯒꯤ ꯊꯥꯛ ꯑꯃꯗ ꯄꯨꯔꯛꯄ ꯍꯥꯏꯕꯁꯤ ꯑꯩꯈꯣꯏꯒꯤ ꯅꯤꯡꯇꯝꯕ ꯑꯗꯨ ꯍꯟꯖꯤꯜꯂꯕꯇꯗ ꯉꯝꯒꯅꯤ꯫ ꯁꯤꯟꯃꯤꯁꯤꯡꯒꯤ ꯑꯁꯦꯡꯕ ꯅꯤꯡꯇꯝꯕ ꯐꯪꯅꯕꯒꯤꯗꯃꯛꯇ ꯑꯩꯈꯣꯏꯒꯤ ꯅꯤꯡꯇꯝꯕ ꯍꯥꯟꯅ ꯍꯟꯖꯤꯟꯕ ꯃꯊꯧ ꯇꯥꯏ꯫ ꯁꯤꯟꯃꯤꯁꯤꯡꯒꯤ ꯅꯨꯃꯤꯠ ꯃꯦ ꯗꯦꯅ ꯂꯥꯛꯄꯗ ꯏꯔꯝꯗꯝꯒꯤ ꯂꯧꯃꯤ ꯁꯤꯟꯃꯤ ꯏꯆꯤꯜ ꯏꯅꯥꯎꯁꯤꯡꯅ ꯂꯩꯖꯕ ꯊꯧꯅꯥ ꯂꯤꯡꯖꯦꯜ ꯑꯃꯁꯨꯡ ꯋꯥꯈꯜ ꯂꯧꯁꯤꯡ ꯆꯨꯡꯁꯤꯟꯅꯗꯨꯅ ꯍꯦꯟꯅ ꯃꯆꯨ ꯊꯣꯛꯄ ꯅꯨꯡꯉꯥꯏ ꯌꯥꯏꯐꯕ ꯄꯨꯟꯁꯤ ꯃꯔꯦꯜ ꯑꯃꯒꯤ ꯑꯃꯁꯨꯡ ꯃꯄꯥꯡꯒꯜ ꯀꯟꯕ ꯈꯨꯟꯅꯥꯏ ꯑꯃꯒꯤ ꯌꯨꯝꯐꯝ ꯊꯣꯟꯅꯕ ꯂꯝꯕꯤ ꯊꯤꯕꯗ ꯃꯤꯠꯌꯦꯡ ꯊꯝꯅꯕ ꯀꯣꯔꯀꯣꯝꯒꯤ ꯃꯥꯏꯀꯩꯗꯒꯤ ꯂꯩꯕꯥꯛ ꯃꯤꯌꯥꯝꯗ ꯅꯣꯜꯂꯨꯛꯆꯔꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯈꯤꯁꯤ꯫ ꯅꯣꯔꯠ ꯏꯁꯇ ꯑꯍꯥꯟꯕ ꯑꯣꯏꯅ National Housing Bank wholly owned by RBIꯒꯤ licence ꯐꯪꯈ꯭ꯔꯕ ꯃꯤꯅꯤꯁꯇ꯭ꯔꯤ ꯑꯣꯐ ꯐꯥꯏꯅꯥꯟꯁ ꯗꯤꯄꯥꯔꯠꯃꯦꯟꯠꯀꯤ ꯐꯥꯏꯅꯥꯟꯁꯤꯌꯦꯜ ꯁꯔꯚꯤꯁꯦꯁ, ꯒꯚꯔꯟꯃꯦꯟꯠ ꯑꯣꯐ ꯏꯟꯗꯤꯌꯥꯅ ꯁꯔꯐꯥꯁꯤ ꯑꯦꯛ 2002ꯒꯤ ꯃꯈꯥꯗ ꯐꯥꯏꯅꯥꯟꯁꯤꯌꯦꯜ ꯏꯟꯁꯇꯤꯇ꯭ꯌꯨꯠ ꯑꯃ ꯑꯣꯏꯅ ꯁꯛ ꯈꯪꯈ꯭ꯔꯕ ꯄ꯭ꯔꯙꯥꯟ ꯃꯟꯇ꯭ꯔꯤ ꯑꯋꯥꯁ ꯌꯣꯖꯅꯥ ꯍꯥꯎꯁꯤꯡ ꯐꯣꯔ ꯑꯣꯜ ꯃꯤꯁꯟꯒꯤ ꯃꯈꯥꯗ ꯁꯕꯁꯤꯗꯥꯏꯖ ꯂꯣꯟ ꯄꯤꯕꯗ ꯃꯥꯡꯖꯤꯜ ꯊꯥꯔꯤꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯑꯃꯗꯤ ꯃꯁꯤꯒꯤ ꯁꯕꯁꯤꯗꯔꯤ ꯀꯝꯄꯅꯤꯁꯤꯡꯒꯤ ꯁꯤꯜꯆꯔ ꯌꯥꯎꯅ ꯄꯨꯟꯅ ꯕ꯭ꯔꯥꯟꯆ 13 ꯍꯥꯡꯗꯣꯛꯆꯔꯦ꯫ ꯃꯤꯌꯥꯝꯅ ꯐꯥꯏꯅꯥꯟꯁꯤꯌꯦꯜ ꯐꯦꯁꯤꯂꯤꯇꯤꯁꯤꯡ ꯂꯧꯕꯤꯅꯕ ꯅꯤꯡꯁꯤꯡꯖꯔꯤ꯫ Panthoibi Housing Finance Company Limited and its subsidiary group of companies. ꯖꯣꯂꯤꯞ, 100% natural syrup ꯑꯃꯁꯨꯡ ꯀꯦꯞꯁꯨꯜ, ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥ ꯒ꯭ꯔꯤꯅꯔꯤ ꯏ-ꯃꯣꯇꯣꯔꯒꯤ ꯅꯨꯡꯉꯥꯏꯔꯕ ꯄꯥꯎꯖꯦꯜ ꯃꯤꯌꯥꯝꯗ ꯄꯤꯖꯔꯤꯕ ꯈꯨꯗꯣꯡꯆꯥꯕ ꯑꯁꯤ ꯂꯧꯕꯤꯌꯨ꯫ ꯒ꯭ꯔꯤꯅꯔꯤ ꯏ-ꯃꯣꯇꯣꯔꯗ ꯐꯪꯂꯤꯕ ꯒꯥꯔꯤ ꯃꯆꯥꯁꯤꯡ ꯑꯁꯤꯒꯤ ꯃꯅꯨꯡꯗ ꯑꯗꯣꯝꯅ ꯂꯨꯄꯥ 10,000 ꯈꯛꯇꯃꯛ ꯗꯤꯄꯣꯖꯤꯠ ꯇꯧꯕꯤꯔꯒ ꯑꯄꯥꯝꯕ ꯃꯈꯜꯒꯤ ꯒꯥꯔꯤ ꯃꯆꯥ ꯑꯃ ꯍꯦꯛꯇ ꯂꯧꯅꯕꯒꯤ ꯂꯣꯟꯒꯤ ꯈꯨꯗꯣꯡꯆꯥꯕ ꯄꯤꯖꯔꯤ꯫ ꯑꯁꯤꯗꯁꯨ ꯅꯠꯇꯅ ꯃꯐꯝ ꯑꯁꯤꯗ ꯐꯪꯂꯤꯕ ꯏ-ꯑꯣꯇꯣ ꯔꯤꯛꯁꯣꯒꯤ ꯑꯣꯏꯅꯁꯨ ꯂꯣꯟꯒꯤ ꯈꯨꯗꯣꯡꯆꯥꯕ ꯄꯤꯖꯔꯤ꯫ ꯑꯗꯣꯝꯅ ꯗꯤꯄꯣꯖꯤꯠ ꯇꯧꯕꯤꯔꯕ ꯃꯇꯨꯡꯗ ꯑꯇꯦꯟꯕ ꯅꯨꯃꯤꯠ ꯈꯔꯅꯤꯒꯤ ꯃꯅꯨꯡꯗ ꯑꯄꯥꯝꯕ ꯒꯥꯔꯤ ꯂꯧꯕꯤꯕ ꯌꯥꯔꯒꯅꯤ꯫ ꯉꯁꯤꯃꯛ ꯂꯦꯡꯁꯤꯟꯕꯤꯔꯛꯎ꯫ ꯑꯩꯈꯣꯏꯒꯤ ꯑꯦꯗ꯭ꯔꯦꯁ: ꯒ꯭ꯔꯤꯅꯔꯤ ꯏ-ꯃꯣꯇꯣꯔ, ꯀꯩꯁꯥꯝꯄꯥꯠ ꯖꯪꯁꯟ, ꯆꯨꯔꯆꯥꯟꯄꯨꯔ ꯄꯥꯔꯀꯤꯡ꯫ Panthoibi Villas. Everything you need to call it a home. A gated society with 24/7 security. Elegantly designed villas. Book now. Panthoibi Constructions Private Limited, a subsidiary of Panthoibi Housing Finance Company Limited, Tourangbam Leikai, Uripok, Imphal. ꯅꯪ ꯀ꯭ꯂꯥꯁ 12 ꯄꯥꯁ ꯇꯧꯔꯕ ꯅꯠꯇ꯭ꯔꯥ? ꯊꯕꯛ ꯊꯤꯕꯗꯤ ꯀꯌꯥꯝ ꯀꯨꯏꯔꯦ? ꯈꯪꯉꯝꯈꯤꯔꯣꯏꯕ ꯅꯪ꯫ ANTꯒꯤ 9 ꯃꯟꯁ ꯃꯦꯗꯤꯀꯦꯜ ꯁ꯭ꯀ꯭ꯔꯥꯏꯕꯤꯡꯒꯤ ꯁꯔꯇꯤꯐꯤꯀꯦꯠ ꯄ꯭ꯔꯣꯒ꯭ꯔꯥꯝ ꯑꯃ ꯌꯥꯎꯔꯒ ꯊꯥ ꯊꯥꯗ 38,000ꯗꯒꯤ ꯍꯧꯔꯒ ꯁꯦꯜ ꯀꯌꯥ ꯑꯃ ꯂꯥꯏꯅ ꯇꯥꯟꯕ ꯌꯥꯔꯕꯅꯦ꯫ ꯑꯀꯨꯞꯄ ꯃꯔꯣꯜꯒꯤꯗꯃꯛ ꯄꯤꯖꯔꯤꯕ ꯐꯣꯟ ꯅꯝꯕꯔ ꯑꯃꯗꯤ ꯋꯦꯕꯁꯥꯏꯠ ꯑꯁꯤꯗꯒꯤ ꯈꯪꯕꯤꯕ ꯌꯥꯔꯒꯅꯤ꯫ Welcome to Food Wi-Fi, the fastest food delivery app in Imphal. There's no minimum order that brings the tastiest food in your neighborhood right to your doorstep. So you can order for one or for many. A well-trained delivery team will satisfy your hunger in no time. Download the Food Wi-Fi app now. Panthoibi Constructions, a subsidiary of Panthoibi Housing Finance Company Limited, presents Panthoibi Green Homes, the first of its kind residential group housing project. Panthoibi Green Homes will mark a future of modern living in the state of Manipur. Come now and register your consent of interest to be a part of the future living. Panthoibi Housing Finance Company Limited. The all-new Vitara Brezza. ꯂꯣꯟ ꯄꯤꯖꯔꯤ꯫ ꯈꯥꯒꯦꯝꯄꯜꯂꯤ ꯍꯨꯏꯗ꯭ꯔꯣꯝ ꯂꯩꯀꯥꯏ, ꯏꯝꯐꯥꯜ ꯋꯦꯁꯇ ꯂꯩꯕ LG Construction and Material Company Private Limitedꯅ ꯂꯨꯄꯥ ꯂꯥꯈ 50 ꯐꯥꯎꯕꯒꯤ ꯍꯥꯎꯁꯤꯡ ꯂꯣꯟ ꯄꯤꯖꯔꯤ꯫ ꯂꯣꯏꯅꯅ painting, electrification, modular kitchen, wallpaper, glazing, tiles, marble, granite, flooring, home renovationꯅꯆꯤꯡꯕꯒꯤ ꯈꯨꯗꯣꯡꯆꯥꯕꯁꯨ ꯂꯩ꯫ ꯇꯥꯏꯜꯁ ꯑꯃꯁꯨꯡ ꯀꯟꯁꯇ꯭ꯔꯛꯁꯟ ꯃꯦꯇꯔꯤꯌꯦꯜ ꯈꯛꯇꯪ ꯂꯩꯅꯤꯡꯕ ꯃꯤꯑꯣꯏꯁꯤꯡꯒꯤ ꯍꯣꯝ ꯗꯦꯂꯤꯚꯔꯤ ꯁꯔꯚꯤꯁꯁꯨ ꯂꯩꯒꯅꯤ꯫ ꯕ꯭ꯔꯦꯛꯀꯤ ꯇꯨꯡꯗ ꯃꯈꯥ ꯇꯥꯕ ꯄꯥꯎ ꯄꯤꯖꯔꯤ꯫ Self Employment Voluntaries Association, ꯁꯦꯕꯥ ꯃꯅꯤꯄꯨꯔꯒꯤ 28ꯁꯨꯕ ꯑꯦꯅꯨꯋꯦꯜ ꯃꯤꯠ 2019 ꯄꯥꯡꯊꯣꯛꯇꯨꯅ ꯁꯦꯕꯥ AIC agriculture seed award 2018 ꯑꯃꯗꯤ ꯕꯦꯁ ꯁꯦꯜꯐ ꯍꯦꯜꯞ ꯒ꯭ꯔꯨꯞ 2018 ꯌꯦꯟꯊꯣꯛꯈ꯭ꯔꯦ꯫ GM ꯍꯣꯜꯗ ꯄꯥꯡꯊꯣꯛꯄ ꯊꯧꯔꯝ ꯑꯗꯨꯗ ꯑꯍꯣꯡꯁꯥꯡꯕꯝ ꯚꯔꯖꯤꯠ, ꯄ꯭ꯔꯁꯤꯗꯦꯟꯠ, ꯁꯦꯕꯥ ꯃꯅꯤꯄꯨꯔ, ꯍꯥꯟꯅꯒꯤ ꯑꯦꯒ꯭ꯔꯤꯀꯜꯆꯔ ꯗꯤꯔꯦꯛꯇꯔ ꯑꯣꯏꯔꯝꯕ RK ꯅꯌꯟꯁꯅꯥ ꯗꯦꯕꯤ, ꯋꯥꯡꯈꯦꯝꯆꯥ ꯁꯝꯖꯥꯏ, ꯐꯣꯔꯃꯔ ꯄ꯭ꯔꯁꯤꯗꯦꯟꯠ, ꯑꯝꯖꯨ, ꯈꯨꯟꯗ꯭ꯔꯥꯛꯄꯝ ꯆꯤꯡꯂꯦꯟ, CEO, ꯁꯦꯕꯥ ꯃꯅꯤꯄꯨꯔ ꯑꯃꯗꯤ CML Tata ꯇ꯭ꯔꯁ ꯅꯦꯐꯤꯠꯀꯤ ꯃꯤꯑꯣꯏꯁꯤꯡꯁꯨ ꯁꯔꯨꯛ ꯌꯥꯈꯤ꯫ ꯁꯦꯕꯥ ꯃꯅꯤꯄꯨꯔꯒꯤ PS2 CEO G ꯒꯤꯇꯥꯔꯟꯖꯟꯅ ꯁꯦꯕꯥ ꯃꯅꯤꯄꯨꯔꯅ ꯂꯝꯗꯝ ꯑꯁꯤꯗ ꯆꯤꯟꯖꯥꯛꯇ ꯃꯤꯄꯥꯜ ꯇꯥꯡꯗꯅꯕ ꯑꯃꯗꯤ ꯑꯣꯔꯒꯥꯅꯤꯛ ꯑꯣꯏꯕ ꯄꯣꯠꯊꯣꯛ ꯄꯨꯊꯣꯛꯍꯟꯅꯕꯒꯤ ꯋꯥꯈꯜꯂꯣꯟꯗ ꯊꯕꯛ ꯀꯌꯥ ꯄꯥꯏꯈꯠꯇꯨꯅ ꯂꯥꯛꯂꯤ꯫ ꯑꯃꯔꯣꯝꯗ, ꯂꯥꯏꯔꯕꯒꯤ ꯄꯟꯈꯩ ꯃꯈꯥꯗ ꯂꯩꯕ ꯏꯃꯨꯡ 50,000ꯗ 2015 ꯐꯥꯎꯕꯗ ꯁꯦꯜꯒꯤ ꯇꯦꯡꯕꯥꯡ ꯄꯤꯗꯨꯅ ꯁꯦꯟꯃꯤꯠꯂꯣꯟ ꯐꯒꯠꯍꯟꯅꯕ ꯊꯕꯛ ꯄꯥꯏꯈꯠꯈ꯭ꯔꯦ꯫ ꯂꯣꯏꯅꯅ 2025 ꯐꯥꯎꯕꯗ ꯂꯥꯏꯔꯕꯒꯤ ꯄꯟꯈꯩ ꯃꯈꯥꯗ ꯂꯩꯕ ꯏꯃꯨꯡ ꯂꯥꯈ 1ꯗ ꯁꯦꯜꯒꯤ ꯇꯦꯡꯕꯥꯡ ꯄꯤꯗꯨꯅ ꯁꯦꯟꯊꯣꯛ ꯂꯝꯕꯤ ꯂꯩꯍꯟꯅꯕꯒꯤ ꯄꯥꯟꯗꯝ ꯊꯝꯂꯤ ꯍꯥꯏꯈꯤ꯫ ꯂꯩꯕ ꯅꯨꯄꯤ 50,000ꯗ ꯑꯩꯈꯣꯏꯅ ꯀ꯭ꯋꯥꯂꯤꯇꯤ ꯂꯩꯕ ꯁꯦꯟ ꯊꯨꯝꯒꯤ ꯇꯦꯡꯕꯥꯡ ꯄꯤꯕ ꯍꯥꯏꯕꯁꯤꯅ ꯑꯩꯈꯣꯏꯒꯤ 2015 ꯐꯥꯎꯒꯤ ꯄꯥꯟꯗꯝ ꯑꯣꯏꯈꯤ꯫ ꯃꯁꯤ ꯑꯩꯈꯣꯏꯅ ꯑꯦꯆꯤꯞ ꯇꯧꯔꯕ ꯃꯇꯨꯡꯗ, ꯐꯪꯂꯕ ꯃꯇꯨꯡꯗ, ꯑꯃꯨꯛ ꯑꯩꯈꯣꯏꯅ ꯍꯧꯖꯤꯛ ꯊꯝꯃꯛꯏꯕ ꯄꯥꯟꯗꯝꯁꯤ 2025 ꯐꯥꯎꯗ ꯂꯥꯏꯔꯕ ꯏꯃꯨꯡꯗ ꯂꯩꯕ, ꯍꯥꯏꯕꯗꯤ ꯕꯤꯂꯣ ꯄꯣꯚꯔꯇꯤ ꯂꯥꯏꯟꯗ ꯂꯩꯕ ꯐꯦꯃꯤꯂꯤꯒꯤ ꯏꯃꯨꯡ ꯃꯅꯨꯡꯒꯤ ꯅꯨꯄꯤ ꯂꯥꯈ 1ꯗ ꯀ꯭ꯋꯥꯂꯤꯇꯤ ꯂꯩꯕ ꯐꯥꯏꯅꯥꯟꯁꯤꯌꯦꯜ ꯁꯄꯣꯔꯠ ꯄꯤꯕ ꯍꯥꯏꯕꯁꯦ ꯑꯩꯈꯣꯏꯒꯤ ꯄꯥꯟꯗꯝꯅꯤ꯫ ꯇꯨꯡꯗ ꯁꯦꯕꯥ AIC agricultural award 2018 Y ꯅꯣꯔꯦꯟꯗ ꯄꯤꯗꯨꯅ ꯏꯀꯥꯏ ꯈꯨꯝꯅꯕ ꯎꯠꯈꯤ꯫ ꯕꯦꯁ ꯁꯦꯜꯐ ꯍꯦꯜꯞ ꯒ꯭ꯔꯨꯞ 2018ꯒꯤ ꯑꯦꯋꯥꯔꯗ ꯈꯥ ꯁꯟꯖꯦꯟꯕꯝ ꯃꯈꯥ ꯂꯩꯀꯥꯏ ꯁꯦꯜꯐ ꯍꯦꯜꯞ ꯒ꯭ꯔꯨꯞ ꯑꯃꯗꯤ 12 ꯁ꯭ꯇꯥꯔ ꯁꯦꯜꯐ ꯍꯦꯜꯞ ꯒ꯭ꯔꯨꯞ ꯇꯦꯔꯥ ꯁꯥꯄꯝ ꯂꯩꯔꯛꯇ ꯄꯤꯗꯨꯅ ꯏꯀꯥꯏ ꯈꯨꯝꯅꯈꯤ꯫ ꯃꯣꯏꯔꯥꯡꯃꯌꯨꯝ ꯀꯣꯏꯔꯦꯡ ꯀꯧꯕ ꯆꯍꯤ 46ꯂꯕ ꯁꯨꯔꯕ ꯕꯤꯁꯅꯨꯄꯨꯔ ꯋꯥꯔꯗ ꯅꯝꯕꯔ 3ꯗꯒꯤ ꯃꯤꯑꯣꯏ ꯑꯃ ꯆꯠꯈꯤꯕ ꯇꯥꯡ 26ꯀꯤ ꯅꯨꯡꯊꯤꯜ ꯄꯨꯡ 2ꯗ ꯃꯌꯨꯝꯗꯒꯤ ꯊꯣꯛꯈꯤꯕꯗꯒꯤ ꯍꯟꯖꯤꯜꯂꯛꯇ꯭ꯔꯦ ꯍꯥꯏꯔꯤ꯫ ꯃꯍꯥꯛ ꯐꯤꯠ 5 ꯏꯟꯆꯤ 6 ꯋꯥꯡꯉꯤ, ꯀꯨꯂꯩ ꯀꯨꯆꯨꯅꯤ, ꯌꯦꯠ ꯊꯪꯕ ꯈꯨꯗꯥꯡꯗ ꯗꯦꯟꯖꯔ ꯃꯥꯔꯛꯀꯤ ꯇꯦꯇꯨ ꯑꯃ ꯌꯦꯛꯏ ꯍꯥꯏꯔꯤ꯫ ꯃꯍꯥꯛꯅ ꯃꯌꯨꯝꯗꯒꯤ ꯊꯣꯛꯈꯤꯕ ꯃꯇꯝꯗ ꯚꯥꯏꯑꯣꯂꯦꯠ ꯃꯆꯨꯒꯤ ꯇꯤ-ꯁꯥꯔꯠ ꯑꯃ ꯂꯤꯠꯈꯤ꯫ ꯀꯅꯥꯒꯨꯝꯕꯅ ꯃꯍꯥꯛꯄꯨ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯃꯍꯥꯛꯀꯤ ꯂꯣꯏꯅꯕꯤ ꯃꯣꯏꯔꯥꯡꯃꯌꯨꯝ ꯑꯣꯡꯕꯤ ꯇꯣꯝꯕꯤꯁꯅꯥ, ꯕꯤꯁꯅꯨꯄꯨꯔ ꯋꯥꯔꯗ ꯅꯝꯕꯔ 3ꯗ ꯄꯥꯎ ꯄꯤꯕꯤꯌꯨ ꯍꯥꯏꯔꯤ꯫ ꯏꯝꯐꯥꯜ ꯋꯦꯁ ꯀꯃꯥꯟꯗꯣꯅ ꯊꯪꯒꯥꯜ ꯀꯩꯊꯦꯜꯒꯤ ꯇꯣꯉꯥꯟ ꯇꯣꯉꯥꯟꯕ ꯃꯐꯝꯁꯤꯡ, ꯏꯃꯥ ꯀꯩꯊꯦꯜ ꯑꯃꯗꯤ ꯔꯨꯞꯃꯍꯜ ꯇꯦꯡꯅꯆꯤꯡꯕ ꯃꯐꯝꯁꯤꯡꯗ ꯉꯁꯤ ꯑꯌꯨꯛ ꯊꯤꯕ ꯍꯨꯝꯕꯒꯤ ꯊꯕꯛ ꯆꯠꯊꯈ꯭ꯔꯦ꯫ ꯃꯤꯑꯣꯏ 14 ꯁꯛꯇꯥꯛꯆꯦ ꯌꯥꯎꯔꯝꯗꯕꯗꯒꯤ ꯁꯤꯇꯤ ꯄꯨꯂꯤꯁꯇ ꯁꯤꯟꯅꯈ꯭ꯔꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ꯫ ꯆꯥꯗꯣꯡ ꯂꯦꯛꯇ ꯍꯤ ꯂꯥꯛꯁꯤꯟꯈꯤꯕꯗꯒꯤ ꯊꯤꯕ ꯈꯪꯗꯅ ꯂꯥꯛꯂꯤꯕ ꯃꯈꯣꯏ ꯑꯍꯨꯝ ꯍꯧꯖꯤꯛ ꯐꯥꯎꯕ ꯐꯪꯗ꯭ꯔꯤ꯫ ꯍꯧꯖꯤꯛ ꯐꯥꯎꯕꯒꯤꯗꯤ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯕ ꯃꯌꯥꯝ ꯄꯨꯝꯅꯃꯛꯄꯨꯁꯨ ꯑꯃꯨꯛ ꯍꯟꯅ ꯈꯨꯔꯨꯝꯖꯔꯤ꯫